ꯏꯆꯤꯟ ꯏꯅꯥꯎ ꯃꯌꯥꯝ ꯈꯨꯔꯨꯝꯖꯔꯤ. ꯉꯁꯤꯒꯤ ꯃꯊꯦꯜꯗꯤ ꯁꯣꯏꯖꯤꯟ ꯏꯔꯣꯝꯕ ꯑꯣꯏꯔꯦ. ꯑꯗꯩ ꯀꯥꯡꯉꯧ ꯑꯃ, ꯈꯥꯃꯦꯟ ꯈꯥꯕꯤ ꯀꯣꯠꯅꯕ ꯌꯥꯎꯔꯦ, ꯉꯥ ꯑꯇꯥꯎꯕ ꯑꯃ ꯌꯥꯎꯔꯦ, ꯄꯥꯐꯣꯔ ꯌꯥꯎꯔꯦ. ꯌꯦꯟꯖꯥꯡꯁꯦ ꯍꯧꯖꯤꯛ ꯌꯦꯟꯖꯥꯡ ꯌꯥꯝ ꯐꯪꯗꯦ ꯍꯥꯏꯕ. ꯀꯔꯤ ꯆꯥꯗꯣꯏꯅꯣ ꯈꯪꯗꯦ. ꯉꯥꯁꯨ ꯆꯥꯅꯤꯡꯗꯦ. ꯉꯥ ꯂꯩꯌꯦꯅ ꯉꯥ ꯍꯦꯛꯇ ꯆꯥ ꯌꯥꯕ ꯅꯠꯇꯦ. ꯏꯆꯤꯟ ꯏꯅꯥꯎ ꯆꯥꯕ ꯍꯧꯔꯛꯑꯒꯦ. ꯑꯗꯩꯗꯤ ꯃꯔꯣꯏ ꯃꯄꯥꯡ ꯁꯨꯅ ꯍꯥꯞꯄꯦ. ꯑꯗꯨꯒ ꯏꯔꯣꯟꯕꯅ ꯈꯔ ꯆꯥ ꯌꯥꯏ ꯃꯊꯦꯜꯁꯦ. ꯑꯗꯨꯅ ꯌꯦꯟꯖꯥꯡꯁꯦ ꯌꯥꯝ ꯋꯥꯏꯑꯦꯕ ꯍꯧꯖꯤꯛꯁꯦ. ꯉꯥ ꯂꯩꯒꯦꯅ ꯉꯥ ꯈꯛ ꯆꯥ ꯌꯥꯕꯁꯨ ꯅꯠꯇꯦ. ꯑꯗꯩ ꯁꯣꯏꯖꯤꯟꯁꯦ ꯏꯔꯣꯟꯕ ꯆꯥꯅꯤꯡꯉꯦꯅ ꯉꯁꯤꯗꯤ ꯁꯣꯏꯖꯤꯟ ꯑꯣꯏꯅ ꯂꯣꯜꯂꯦ. ꯍꯥꯎꯗꯧ ꯃꯥꯜꯂꯦ. ꯃꯔꯣꯏ ꯃꯄꯥꯡꯗꯤ ꯁꯨꯅ ꯍꯥꯞꯄꯕꯅꯦ. ꯆꯥꯕ ꯍꯧꯖꯔꯁꯤꯅ. ꯏꯔꯣꯟꯕꯒꯤꯗꯤ ꯀꯥꯡꯍꯧ ꯌꯥꯎꯔꯦ, ꯉꯥ ꯌꯥꯎꯔꯦ, ꯄꯥꯐꯣꯔ ꯑꯗꯨꯝ ꯆꯥꯅꯔꯦ. ꯕꯣꯔꯥ ꯈꯤꯇꯪ ꯉꯥꯟꯕ ꯋꯥꯠꯂꯤ. ꯍꯟꯗꯛ ꯆꯍꯤꯁꯦ ꯏꯁꯤꯡ ꯆꯥꯎꯔꯕꯅꯤꯅ ꯌꯦꯟꯖꯥꯡꯁꯨ ꯃꯔꯥꯡ ꯀꯥꯏꯗ꯭ꯔꯦ. ꯍꯧꯖꯤꯛꯇ ꯂꯩꯔꯤꯁꯦ ꯄꯥꯟꯅꯦ, ꯁꯧꯒ꯭ꯔꯤꯒ ꯈꯔ ꯂꯩꯔꯤꯁꯦ. ꯍꯋꯥꯏ ꯑꯁꯥꯡꯕꯤ ꯍꯣꯡꯈ꯭ꯔꯕ. ꯍꯟꯗꯛ ꯆꯍꯤꯗꯤ ꯁꯨꯍꯣꯡ ꯍꯣꯡꯈꯤꯗ꯭ꯔꯦ. ꯍꯋꯥꯏ ꯑꯁꯥꯡꯕꯤꯁꯦ 10ꯒꯤ ꯃꯄꯨꯟ 2-3ꯒ ꯇꯧꯕꯗꯣ ꯍꯟꯗꯛ ꯆꯍꯤꯗꯤ ꯁꯨꯍꯣꯡ ꯍꯣꯡꯈꯤꯗ꯭ꯔꯦꯅ ꯑꯗꯨꯝ ꯇꯣꯛꯈ꯭ꯔꯦ. ꯁꯦꯕꯣꯠꯀꯥꯁꯦ ꯍꯣꯡꯕꯗꯨ ꯁꯨꯡꯍꯣꯡ ꯍꯣꯡꯗ꯭ꯔꯦ.
가면 가빈 커피 준비. 덤밤이야. ꯉꯁꯤꯗꯤ ꯑꯗꯣ ꯃꯊꯪꯗ ꯏꯆꯤꯟ ꯏꯅꯥꯎ ꯃꯌꯥꯝ ꯃꯊꯪꯗ ꯑꯅꯧꯕ ꯃꯊꯦꯜ ꯑꯃꯨꯛ ꯄꯨꯔ ꯂꯥꯛꯆꯒꯦ ꯑꯗꯣ ꯉꯁꯤꯒꯤꯗꯤ ꯃꯇꯥꯡꯁꯤ ꯂꯣꯏꯁꯤꯟꯖꯔꯒꯦ